ꯑꯁꯨꯝꯅ ꯂꯩꯃꯅ ꯉꯥ ꯂꯩꯔꯨꯔꯒ ꯃꯃꯥ ꯃꯆꯥ ꯄꯨꯟꯅ ꯆꯥꯃꯤꯟꯅꯔꯦ꯫ ꯅꯨꯃꯤꯠ ꯈꯔꯅꯤ ꯂꯩꯔꯒ ꯊꯣꯏꯕꯁꯨ ꯏꯝꯐꯥꯜꯗ ꯖꯣꯏꯟ ꯇꯧꯔꯦ꯫ ꯅꯣꯡꯃ SP ꯔꯣꯅꯤꯀꯥꯅ ꯍꯥꯏꯔꯛꯑꯦ, "ꯁꯥꯔ, ꯐꯥꯏꯜꯗꯨ ꯁꯤꯗ ꯂꯩꯖꯔꯦ꯫" ꯊꯣꯏꯕꯅ ꯐꯥꯏꯜ ꯑꯗꯨ ꯐꯥꯛꯇꯨꯅ ꯌꯦꯡꯂꯦ꯫ ꯑꯗꯨꯒ ꯌꯦꯡꯕ ꯂꯣꯏꯔꯒ ꯔꯣꯅꯤꯀꯥꯗ ꯍꯥꯏꯔꯦ, "ꯑꯗꯨꯗꯤ ꯍꯧꯖꯤꯛꯃꯛ ꯃꯐꯝꯗꯨꯗ ꯆꯠꯂꯨꯔꯁꯤ꯫" ꯔꯣꯅꯤꯀꯥꯅ, "ꯍꯣꯏ ꯁꯥꯔ꯫" ꯃꯈꯣꯏ ꯃꯐꯝ ꯑꯗꯨꯗ ꯂꯥꯛꯑꯦ꯫ ꯄꯨꯂꯤꯁꯀꯤ ꯇꯤꯝ ꯑꯃꯗꯤ ꯊꯣꯏꯕꯅ ꯃꯤꯁꯤꯡ ꯑꯗꯨ ꯐꯥꯔꯦ꯫ ꯑꯗꯨꯒ ꯊꯣꯏꯕꯅ ꯔꯣꯅꯤꯀꯥꯗ ꯍꯥꯏꯔꯦ, "SP, ꯃꯈꯣꯏꯁꯤꯡꯁꯤ ꯄꯨꯔꯝꯃꯣ, ꯑꯗꯨꯒ ꯏꯟꯇ꯭ꯔꯣꯒꯦꯁꯟ ꯆꯠꯊꯧ, ꯑꯗꯨꯒ ꯑꯩꯉꯣꯟꯗ ꯄꯥꯎ ꯄꯤꯔꯛꯑꯣ꯫" ꯔꯣꯅꯤꯀꯥꯅ ꯈꯨꯝꯃꯦ, "ꯐꯅꯤ ꯁꯥꯔ, ꯑꯗꯨꯗꯤ ꯑꯩꯈꯣꯏ ꯈꯔ ꯍꯥꯜꯂꯝꯃꯒꯦ꯫" ꯊꯣꯏꯕꯅ, "ꯍꯣꯏ, ꯅꯈꯣꯏ ꯈꯔ ꯍꯥꯜꯂꯝꯃꯣ꯫" ꯋꯥꯁꯦ ꯍꯥꯏꯔꯒ ꯄꯨꯂꯤꯁꯀꯤ ꯇꯤꯝ ꯑꯗꯣ ꯆꯠꯈ꯭ꯔꯦ꯫ ꯊꯣꯏꯕꯁꯨ ꯍꯜꯂꯛꯏ꯫ ꯍꯜꯂꯛꯄꯒꯤ ꯂꯝꯕꯤꯅꯤ꯫ ꯅꯨꯄꯤ ꯑꯃꯈꯛ ꯄꯤꯔꯨꯛ ꯌꯣꯜꯂꯒ ꯂꯩꯔꯝꯕꯗꯣ ꯊꯣꯏꯕꯅ ꯒꯥꯔꯤꯒꯤ ꯊꯣꯡꯅꯥꯎꯗꯒꯤ ꯎꯔꯦ꯫ ꯊꯣꯏꯕꯅ ꯗ꯭ꯔꯥꯏꯚꯔ ꯃꯨꯅꯥꯜꯗ ꯍꯥꯏꯔꯛꯑꯦ, "ꯇꯥ ꯃꯨꯅꯥꯜ, ꯒꯥꯔꯤꯗꯣ ꯑꯝꯇ ꯈꯥꯝꯃꯨꯕ꯫" ꯃꯨꯅꯥꯜꯅ, "ꯐꯒꯅꯤ ꯁꯥꯔ, ꯈꯥꯝꯖꯒꯦ" ꯍꯥꯏꯔꯒ ꯒꯥꯔꯤꯗꯣ ꯈꯥꯝꯃꯦ꯫ ꯊꯣꯏꯕ ꯒꯥꯔꯤꯗꯒꯤ ꯀꯨꯝꯊꯔꯛꯑꯦ꯫ ꯑꯗꯨꯒ ꯅꯨꯄꯤ ꯑꯗꯨꯗ ꯆꯪꯁꯤꯟꯗꯨꯅ ꯍꯪꯉꯦ, "ꯄꯤꯔꯨꯛꯁꯦ ꯃꯃꯜ ꯀꯌꯥꯅꯣ?" ꯅꯨꯄꯤ ꯑꯗꯨꯅ, "ꯄꯨꯂꯞꯇ ꯂꯨꯄꯥ 100 ꯈꯛꯇꯅꯤ꯫" ꯊꯣꯏꯕꯅ, "ꯑꯣ, ꯁꯦ, ꯄꯩꯁꯥ ꯁꯤꯗ ꯂꯩꯔꯦ" ꯍꯥꯏꯔꯒ ꯊꯣꯏꯕꯅ ꯂꯨꯄꯥ 500 ꯆꯞꯄꯤ ꯑꯃ ꯄꯤ꯫ ꯉꯁꯥꯏꯗꯒꯤ ꯂꯨꯛꯊꯔꯝꯕ ꯃꯥꯏꯊꯣꯡꯗꯣ ꯅꯣꯡꯈꯠꯂꯒ ꯄꯩꯁꯥꯗꯣ ꯂꯧꯒꯦ ꯇꯧꯏ꯫ ꯑꯗꯨꯒ ꯅꯨꯄꯤꯗꯨꯅ, "ꯁꯤꯗꯤ ꯑꯆꯣꯏꯕ ꯂꯩꯇꯤꯌꯦ꯫" ꯊꯣꯏꯕ ꯅꯨꯄꯤꯗꯨꯒꯤ ꯃꯥꯏꯊꯣꯡ ꯎꯕꯗ ꯄꯨꯡꯉꯥꯎ ꯉꯥꯎꯈ꯭ꯔꯦ꯫ ꯆꯝꯅ ꯐꯖꯔꯕꯤ ꯅꯤꯉꯣꯜꯒꯤ ꯃꯥꯏꯊꯣꯡ, ꯑꯃꯛꯄ ꯌꯥꯎꯗ꯭ꯔꯕꯤ ꯁꯦꯡꯂꯕꯤ ꯊꯃꯣꯏ꯫ ꯉꯥꯏꯍꯥꯛ ꯃꯃꯤꯠ ꯀꯨꯞꯇꯨꯅ ꯌꯦꯡꯉꯤ ꯊꯣꯏꯕꯅ ꯅꯨꯄꯤꯗꯨꯗ꯫ ꯅꯨꯄꯤꯗꯨꯅ ꯑꯃꯨꯛꯀ ꯍꯟꯅ ꯍꯥꯏꯔꯦ, "ꯑꯆꯣꯏꯕ ꯂꯩꯇꯤꯌꯦ꯫" ꯊꯣꯏꯕ ꯈꯪꯄ꯭ꯔꯦꯛ ꯈꯪꯉꯤ꯫ ꯑꯗꯨꯒ ꯈꯪꯍꯥꯏ ꯈꯪꯖꯤꯜꯗ ꯈꯨꯝꯃꯛꯏ, "ꯁꯦ ꯂꯧꯔꯣ꯫ ꯅꯠꯇꯦ, ꯑꯩꯅ ꯍꯥꯏꯗꯤ ꯄꯩꯁꯥ꯫ ꯑꯁ, ꯀꯩꯅꯣ? ꯑꯁ, ꯑꯩ ꯈꯪꯗ꯭ꯔꯦꯗ꯫" ꯊꯣꯏꯕꯒꯤ ꯋꯥꯗꯣ ꯇꯥꯕꯗ ꯅꯨꯄꯤꯗꯣ ꯅꯣꯛꯅꯤꯡꯂꯕꯅꯤ꯫ ꯑꯗꯨꯕꯨ ꯅꯣꯛꯄ ꯈꯥꯡꯂꯒ ꯅꯨꯄꯤꯗꯨꯅ ꯍꯥꯏꯔꯦ, "ꯍꯣ, ꯄꯩꯁꯥꯁꯦ ꯑꯆꯣꯏꯕ ꯂꯩꯇꯤꯌꯦ, ꯌꯥꯎꯔꯗꯤ ꯄꯤꯔꯝꯃꯣ ꯍꯥꯏꯕ꯫" ꯊꯣꯏꯕꯅ, "ꯑꯣ," ꯋꯥꯁꯦ ꯍꯥꯏꯔꯒ ꯃꯥꯒꯤ ꯄꯔꯁꯇꯒꯤ ꯂꯨꯄꯥ 100 ꯆꯞꯄꯤ ꯑꯃ ꯂꯧꯊꯣꯛꯇꯨꯅ ꯄꯤ꯫ ꯑꯗꯨꯒ ꯊꯣꯏꯕꯅ, ꯏꯆꯜꯒꯤ ꯃꯤꯡ ꯈꯪꯖꯕ ꯌꯥꯒꯗ꯭ꯔꯥ?" ꯊꯣꯏꯕꯒꯤ ꯋꯥꯉꯥꯡꯗꯨꯗ ꯅꯨꯄꯤꯗꯣ ꯉꯥꯏꯍꯥꯛ ꯇꯨꯃꯤꯟꯅ ꯂꯩ꯫ ꯊꯣꯏꯕꯅ ꯑꯃꯨꯛ ꯍꯥꯏꯔꯛꯑꯦ, "ꯁꯣꯔꯤ, ꯁꯨꯝ ꯈꯪꯅꯤꯡꯗꯅ ꯍꯪꯕꯅꯦ, ꯁꯥꯎ ꯌꯥꯗꯦ꯫" ꯅꯨꯄꯤꯗꯨꯅ ꯈꯨꯝꯃꯦ, "ꯊꯥꯔꯤꯛꯊꯥ ꯀꯧꯋꯦ꯫" ꯊꯣꯏꯕ ꯃꯤꯡꯗꯣ ꯇꯥꯕꯗ ꯍꯦꯟꯅ ꯉꯥꯎꯈ꯭ꯔꯦ꯫ ꯊꯥꯔꯤꯛꯊꯥꯅ ꯊꯣꯏꯕꯗ ꯍꯪꯂꯛꯑꯦ, "ꯗꯗꯥꯒꯤ ꯃꯤꯡꯗꯤ ꯀꯩ ꯀꯧꯒꯦ?" ꯊꯣꯏꯕꯅ ꯈꯨꯝꯃꯦ, "ꯍꯥ? ꯑꯩꯒꯤ ꯃꯤꯡ ꯊꯣꯏꯕ ꯀꯧꯋꯦ꯫" ꯑꯁꯨꯝꯅ ꯋꯥꯔꯤ ꯁꯥꯟꯅꯔꯤꯉꯩ ꯊꯥꯔꯤꯛꯊꯥꯒꯤ ꯃꯧꯄꯥ ꯅꯨꯄꯥ ꯏꯕꯨꯡꯉꯣ ꯃꯆꯥ ꯂꯥꯛꯑꯦ꯫ ꯑꯗꯨꯒ ꯍꯥꯏꯔꯦ, "ꯏꯆꯦ, ꯄꯤꯔꯨꯛꯇꯣ ꯁꯤꯠꯈ꯭ꯔꯕꯣ? ꯇꯨ, ꯑꯩꯅ ꯁꯤꯠꯂꯒ ꯐꯥꯔꯛꯄ ꯉꯥꯁꯦ ꯑꯃꯨꯛ ꯌꯣꯜꯂꯨꯁꯤ ꯂꯥꯛꯑꯣ꯫" ꯊꯥꯔꯤꯛꯊꯥꯅ ꯌꯣꯜꯂꯨꯁꯤ ꯍꯥꯏꯕ ꯅꯪꯗ꯭ꯔꯤꯉꯩ ꯊꯣꯏꯕꯅ ꯃꯔꯛ ꯐꯠ ꯊꯠꯂꯦ꯫ "ꯅꯅꯥꯎ, ꯑꯩ ꯅꯪꯒꯤ ꯉꯥꯁꯦ ꯂꯩꯈ꯭ꯔꯒꯦ, ꯌꯥꯕ꯭ꯔꯣ?" ꯏꯕꯨꯡꯉꯣ ꯃꯆꯥꯅ, "ꯍꯣꯏ, ꯌꯥꯏꯌꯦ ꯗꯗꯥ, ꯂꯩꯌꯣ꯫" ꯊꯣꯏꯕꯅ, "ꯍꯣꯏ, ꯑꯗꯨ ꯄꯨꯟꯅ ꯃꯃꯜ ꯀꯌꯥꯅꯣ ꯁꯤꯗ?" ꯊꯥꯔꯤꯛꯊꯥꯅ ꯈꯨꯝꯃꯦ, "ꯂꯨꯄꯥ 300 ꯈꯛꯇ ꯄꯤꯔꯝꯃꯨ꯫" ꯊꯣꯏꯕꯅ, "ꯁꯦ ꯄꯩꯁꯥ" ꯍꯥꯏꯔꯒ ꯏꯕꯨꯡꯉꯣ ꯃꯆꯥꯗ ꯄꯩꯁꯥꯗꯨ ꯄꯤꯔꯦ꯫ ꯑꯗꯨꯒ ꯍꯪꯂꯦ, "ꯅꯅꯥꯎ, ꯅꯪꯒꯤ ꯃꯤꯡꯗꯤ ꯀꯩ ꯀꯧꯒꯦ?" "ꯏꯕꯨꯡꯉꯣ ꯃꯆꯥ ꯀꯧꯋꯦ꯫" ꯈꯪꯍꯧꯗꯅ ꯊꯣꯏꯕꯒꯤ ꯐꯣꯟ ꯂꯥꯛꯑꯦ꯫ ꯊꯣꯏꯕ ꯐꯣꯟ ꯑꯗꯨ ꯄꯥꯏꯈꯠꯂꯦ꯫ ꯔꯣꯅꯤꯀꯥꯅ ꯍꯥꯏꯔꯦ, "ꯁꯥꯔ, ꯌꯧꯔꯛꯇ꯭ꯔꯤꯕꯣ? ꯁꯥꯔꯒꯤ ꯁꯥꯏꯟ ꯑꯃ ꯋꯥꯠꯇꯨꯅ ꯂꯩꯔꯦ꯫" ꯊꯣꯏꯕꯅ, "ꯍꯣꯏ, ꯂꯥꯛꯑꯒꯦ, ꯂꯩꯔꯝꯃꯣ꯫" ꯔꯣꯅꯤꯀꯥꯗ ꯈꯨꯝꯃꯦ, "ꯐꯅꯤ ꯁꯥꯔ, ꯑꯗꯨꯗꯤ ꯉꯥꯏꯖꯔꯝꯂꯒꯦ꯫" ꯋꯥꯁꯦ ꯍꯥꯏꯔꯒ ꯑꯅꯤꯗꯨ ꯐꯣꯟ ꯊꯝꯅꯈ꯭ꯔꯦ꯫ ꯊꯣꯏꯕꯅ ꯏꯕꯨꯡꯉꯣ ꯃꯆꯥꯗ ꯍꯥꯏꯔꯛꯑꯦ, "ꯅꯅꯥꯎ, ꯑꯗꯨꯗꯤ ꯑꯩ ꯑꯃꯨꯛ ꯆꯠꯂꯨꯈꯤꯒꯦ꯫" ꯏꯕꯨꯡꯉꯣ ꯃꯆꯥꯅ ꯈꯨꯝꯃꯦ, "ꯗꯗꯥ, ꯑꯗꯣ ꯑꯩꯗꯤ ꯅꯅꯥꯎ ꯀꯧꯗꯤꯌꯦ꯫" ꯊꯣꯏꯕ ꯏꯕꯨꯡꯉꯣ ꯃꯆꯥꯒꯤ ꯋꯥꯗꯣ ꯇꯥꯕꯗ ꯅꯣꯛꯂꯛꯑꯦ꯫ ꯑꯗꯨꯒ ꯍꯥꯏꯔꯦ, "ꯏꯕꯨꯡꯉꯣ ꯃꯆꯥ, ꯗꯗꯥ ꯆꯠꯂꯨꯈꯤꯒꯦꯀꯣ꯫" ꯏꯕꯨꯡꯉꯣ ꯃꯆꯥꯅ, "ꯑꯗꯨꯗꯤ ꯗꯗꯥ ꯑꯩꯈꯣꯏ ꯁꯨꯝ ꯂꯩꯍꯧꯔꯒꯦ꯫" ꯊꯣꯏꯕꯅ, "ꯍꯣꯏ, ꯍꯣꯏ꯫" ꯋꯥꯁꯦ ꯍꯥꯏꯔꯝꯂꯒ ꯊꯣꯏꯕꯁꯨ ꯆꯠꯈ꯭ꯔꯦ꯫ ꯃꯆꯤꯟ ꯃꯧꯄ꯭ꯋꯥꯁꯨ ꯃꯌꯨꯝꯗ ꯍꯜꯂꯛꯑꯦ꯫ ꯂꯝꯕꯤꯗ ꯇꯣꯝꯄꯣꯛꯀꯤ ꯃꯆꯥꯅꯨꯄꯥ ꯇꯥꯡꯕ ꯂꯩꯔꯝꯃꯤ꯫ ꯃꯗꯨ ꯎꯕꯗ ꯊꯥꯔꯤꯛꯊꯥ ꯌꯥꯝ ꯍꯩꯅꯔꯝꯗꯦ꯫ ꯇꯥꯡꯕꯅ, "ꯑꯣꯏ, ꯊꯥꯔꯤꯛꯊꯥ, ꯀꯥꯏ ꯆꯠꯂꯨꯏꯅꯣ?" ꯌꯥꯝ ꯎꯁꯤꯠꯇꯅ ꯍꯥꯏꯔꯛꯄꯗꯨꯗ ꯏꯕꯨꯡꯉꯣ ꯃꯆꯥꯅ ꯈꯨꯝꯃꯤ, "ꯀꯩꯅꯣ? ꯃꯤ ꯄꯣꯠ ꯌꯣꯜꯂꯨꯕ꯫" ꯏꯕꯨꯡꯉꯣ ꯃꯆꯥꯒꯤ ꯋꯥꯗꯨ ꯇꯥꯕꯗ ꯇꯥꯡꯕ ꯐꯤꯡ ꯂꯥꯎꯅ ꯁꯥꯎꯒꯠꯂꯦ꯫ ꯑꯗꯨꯒ ꯍꯥꯏꯔꯦ, "ꯍꯩ, ꯉꯔꯥꯡꯒꯤ ꯉꯥꯈ꯭ꯔꯥ ꯅꯪ ꯄꯦꯠ ꯂꯥꯎꯅ ꯃꯨꯊꯠꯂꯨꯔ ꯍꯥ? ꯅꯆꯦꯁꯦ ꯑꯩꯒꯤꯅꯤ, ꯍꯥ? ꯑꯩꯒꯤꯅꯤ ꯈꯪꯉꯕꯁꯦ? ꯀꯅꯥꯝꯇꯒꯤ ꯑꯣꯏꯕ ꯌꯥꯔꯣꯏ꯫" ꯉꯁꯥꯏꯗꯒꯤ ꯊꯥꯔꯤꯛꯊꯥ ꯇꯥꯒꯦ ꯌꯥꯎꯅ ꯇꯥꯕꯅꯤ, ꯑꯗꯨꯕꯨ ꯇꯥꯕ ꯌꯥꯗ꯭ꯔꯗꯨꯅ ꯍꯥꯏꯔꯛꯏ, "ꯀꯩꯅꯣ, ꯇꯥ ꯇꯥꯡꯕ, ꯅꯪꯅ ꯍꯥꯏꯗꯨꯕꯣ? ꯑꯩ ꯇꯥꯒꯦꯅ ꯇꯥꯕꯅꯦ꯫ ꯑꯗꯨꯛ ꯆꯥꯎꯈꯠꯇꯕ ꯋꯥꯉꯥꯡ꯫" ꯋꯥꯁꯦ ꯍꯥꯏꯔꯒ ꯊꯥꯔꯤꯛꯊꯥ ꯃꯧꯄ꯭ꯋꯥ ꯅꯨꯄꯥꯒ ꯆꯠꯈ꯭ꯔꯦ꯫ ꯇꯥꯡꯕꯅ ꯂꯥꯎꯔꯦ, "ꯍꯣꯏ, ꯃꯁꯤꯃꯗꯤ ꯈꯪꯖꯤꯜꯂꯨ, ꯅꯨꯃꯤꯠ 5ꯅꯤꯒꯤ ꯃꯇꯨꯡꯗ ꯑꯩ ꯏꯃꯥ ꯊꯥꯔꯛꯀꯅꯤ꯫ ꯃꯁꯤꯗ ꯀꯔꯤꯒꯨꯝꯕ ꯌꯥꯔꯛꯇ꯭ꯔꯕ, ꯑꯩꯅ ꯀꯔꯤ ꯇꯧꯒꯦ ꯍꯥꯏꯕꯗꯣ ꯅꯪ ꯅꯃꯤꯠ ꯊꯤꯠꯅ ꯌꯦꯡꯉꯨ꯫" ꯋꯥꯁꯦ ꯍꯥꯏꯔꯝꯂꯒ ꯇꯥꯡꯕꯁꯨ ꯁꯥꯎꯅ ꯃꯌꯨꯝꯗ ꯆꯠꯈ꯭ꯔꯦ꯫ ꯊꯥꯔꯤꯛꯊꯥ ꯈꯣꯏꯁꯨ ꯃꯌꯨꯝ ꯌꯧꯔꯦ꯫ ꯊꯥꯔꯤꯛꯊꯥꯒꯤ ꯃꯄꯥ ꯆꯥꯎꯕꯅ, "ꯅꯣꯏ ꯍꯜꯂꯛꯑꯦꯗꯅ? ꯐꯔꯦ, ꯆꯥꯛ ꯏꯁꯤꯡ ꯊꯣꯡꯗꯣꯛꯎꯔꯨꯆꯣ꯫" ꯊꯥꯔꯤꯛꯊꯥꯅ ꯈꯨꯝꯃꯦ, "ꯍꯣꯏ ꯕꯕꯥ꯫" ꯋꯥꯁꯦ ꯍꯥꯏꯔꯝꯂꯒ ꯊꯥꯔꯤꯛꯊꯥ ꯆꯥꯛꯈꯨꯝꯗ ꯆꯥꯛ ꯊꯣꯡꯅꯕ ꯆꯪꯈ꯭ꯔꯦ꯫ ꯑꯁꯣꯝꯗꯅ ꯊꯣꯏꯕ ꯊꯕꯛ ꯂꯣꯏꯔꯗꯨꯅ ꯃꯌꯨꯝꯗ ꯍꯜꯂꯛꯑꯦ꯫ ꯊꯣꯏꯕ ꯃꯥꯒꯤ ꯀꯥꯗ ꯃꯐꯤ ꯃꯔꯣꯜ ꯍꯣꯡꯗꯣꯛꯂꯒ ꯐꯃꯨꯡꯗ ꯍꯤꯞꯄꯤ꯫ ꯑꯗꯨꯕꯨ ꯍꯤꯞꯄꯤ ꯍꯥꯏꯕꯗꯨꯗꯅꯤ, ꯊꯣꯏꯕꯒꯤ ꯃꯃꯤꯠꯇꯗꯤ ꯊꯥꯔꯤꯛꯊꯥꯒꯤ ꯁꯛꯇꯝꯗꯨꯅꯤ ꯎꯔꯤꯕ꯫ ꯊꯣꯏꯕ ꯉꯁꯤꯗꯤ ꯀꯔꯤ ꯈꯜꯂꯕꯅꯣ ꯈꯪꯗꯦ꯫ ꯅꯍꯥꯟꯈꯩꯗꯤ ꯏꯁꯩ ꯉꯪꯗꯕꯅꯤ꯫ ꯑꯗꯨꯕꯨ ꯉꯁꯤꯗꯤ ꯊꯣꯏꯕ ꯏꯁꯩ ꯉꯪꯉꯤ꯫ ꯏꯆꯝ ꯆꯝꯖꯕꯤ ꯅꯪꯒꯤ ꯅꯇꯧꯅ, ꯅꯪꯒꯤ ꯋꯥꯉꯥꯡ ꯁꯉꯥꯡꯅ ꯊꯃꯣꯏꯕꯨ ꯊꯦꯝꯕꯤꯔꯦ꯫ ꯊꯣꯏꯕꯅ ꯏꯁꯩ ꯉꯪꯂꯤꯉꯩ ꯃꯃꯥꯅ ꯀꯧꯔꯦ, "ꯏꯕꯨꯡꯉꯣ, ꯏꯕꯨꯡꯉꯣ, ꯆꯥꯛ ꯂꯣꯏꯔꯦ ꯂꯥꯛꯑꯣ꯫" ꯊꯣꯏꯕꯅ, "ꯍꯣꯏ ꯏꯃꯥ, ꯂꯥꯛꯑꯒꯦ꯫" ꯑꯁꯨꯝꯅ ꯃꯃꯥ ꯃꯆꯥ ꯆꯥꯛ ꯆꯥꯕ ꯂꯣꯏꯔꯗꯨꯅ ꯋꯥꯔꯤ ꯁꯥꯟꯅꯔꯝꯃꯤ꯫ ꯊꯣꯏꯕꯅ ꯍꯥꯏꯔꯦ, "ꯏꯃꯥ, ꯑꯩ ꯍꯌꯦꯡꯁꯦ ꯐꯥꯏꯜ ꯈꯔ ꯁꯥꯏꯟ ꯇꯧꯒꯗꯕ ꯂꯩꯍꯧꯏ꯫" ꯃꯃꯥꯅ ꯈꯨꯝꯃꯦ, "ꯏꯍꯦ, ꯅꯪꯕꯨ ꯉꯁꯤ ꯂꯣꯏꯅ ꯇꯧꯕ ꯅꯪꯍꯧꯗ꯭ꯔꯕꯅꯦ?" ꯊꯣꯏꯕꯅ ꯈꯨꯝꯃꯦ, "ꯍꯣꯏ ꯏꯃꯥ, ꯑꯩ ꯅꯪꯍꯧꯗ꯭ꯔꯦ꯫" ꯂꯩꯃꯅ ꯍꯥꯏ, "ꯐꯔꯦ ꯐꯔꯦ, ꯑꯗꯨꯗꯤ ꯇꯨꯝꯖꯔꯨꯔꯣ, ꯇꯨꯝꯖꯔꯨꯔꯣ꯫" "ꯍꯣꯏ ꯏꯃꯥ꯫" ꯋꯥꯁꯦ ꯍꯥꯏꯔꯝꯂꯒ ꯊꯣꯏꯕ ꯃꯥꯒꯤ ꯀꯥꯗ ꯇꯨꯝꯕ ꯆꯪꯈ꯭ꯔꯦ꯫ ꯑꯁꯣꯝꯗꯅ ꯏꯕꯨꯡꯉꯣ ꯃꯆꯥꯅ, "ꯕꯕꯥ, ꯑꯩ ꯌꯥꯝ ꯁꯥꯎꯅꯤꯡꯉꯤ꯫ ꯀꯩꯒꯤꯅꯣ ꯃꯈꯣꯏꯅ ꯑꯩꯈꯣꯏꯁꯤꯕꯨ ꯑꯁꯨꯛ ꯌꯥꯝ ꯎꯁꯤꯠꯇ꯭ꯔꯤꯁꯦ?" ꯆꯥꯎꯕ ꯃꯆꯥꯒꯤ ꯋꯥꯍꯩꯗꯨ ꯇꯥꯕꯗ ꯄꯨꯡꯉꯛ ꯉꯛꯈ꯭ꯔꯦ꯫ ꯑꯗꯨꯒ ꯍꯪꯂꯦ, "ꯀꯅꯥꯅꯣꯅꯦ ꯑꯩꯈꯣꯏꯕꯨ ꯎꯁꯤꯠꯇ꯭ꯔꯤꯁꯤꯕꯣ? ꯕꯕꯥ ꯉꯥꯡꯒꯦ, ꯀꯅꯥꯅꯣ ꯍꯥꯏꯌꯨ꯫" ꯏꯕꯨꯡꯉꯣ ꯃꯆꯥꯅ, "ꯕꯕꯥ, ꯑꯇꯩ ꯀꯅꯥꯁꯨ ꯅꯠꯇꯦ, ꯑꯩꯈꯣꯏ ꯁ꯭ꯋꯥꯏꯗ ꯒꯨꯟꯗꯥ ꯌꯥꯝ ꯁꯥꯕ ꯇꯥꯡꯕꯅꯤ꯫" ꯆꯥꯎꯕ ꯃꯤꯡ ꯑꯗꯨ ꯇꯥꯕꯗ ꯍꯦꯟꯅ ꯁꯥꯎꯅꯤꯡꯂꯦ꯫ ꯑꯗꯨꯕꯨ ꯑꯁꯥꯎꯕꯗꯣ ꯐꯥꯊꯔꯒ ꯃꯆꯥꯕꯨ ꯊꯦꯝꯖꯤꯜꯂꯦ꯫ "ꯏꯕꯨꯡꯉꯣ, ꯃꯈꯣꯏꯒ ꯃꯥꯟꯅꯔꯨꯅꯨꯀꯣ꯫ ꯏꯆꯥ ꯑꯁꯤꯗꯤ ꯃꯈꯣꯏꯅ ꯍꯦꯟꯅ ꯍꯦꯟꯖꯤꯜꯂꯛꯑꯗꯤ ꯏꯄꯥ ꯇꯧꯒꯦ꯫" ꯏꯕꯨꯡꯉꯣ ꯃꯆꯥꯅ ꯈꯨꯝꯃꯦ, "ꯍꯣꯏ ꯕꯕꯥ꯫" ꯆꯥꯎꯕꯅ, "ꯐꯔꯦ ꯐꯔꯦ, ꯋꯥꯔꯝꯂꯅꯤ ꯅꯪꯁꯨ, ꯇꯨꯝꯖꯔꯨꯔꯣ ꯆꯠꯂꯣ꯫" ꯏꯕꯨꯡꯉꯣ ꯃꯆꯥꯅ ꯈꯨꯝꯃꯤ, "ꯍꯣꯏ ꯕꯕꯥ꯫" ꯋꯥꯁꯦ ꯍꯥꯏꯔꯝꯂꯒ ꯃꯥꯁꯨ ꯇꯨꯝꯕ ꯆꯪꯈ꯭ꯔꯦ꯫ ꯊꯥꯔꯤꯛꯇꯥꯁꯨ ꯃꯥꯒꯤ ꯀꯥꯗ ꯇꯨꯝꯕ ꯆꯪꯂꯦ꯫ ꯑꯗꯨꯕꯨ ꯇꯨꯝꯊꯕꯗꯤ ꯁꯨꯡꯌꯥ ꯌꯥꯔꯝꯗꯦ꯫ ꯃꯥꯒꯤ ꯃꯃꯤꯠꯇ ꯊꯣꯏꯕꯒꯤ ꯁꯛꯇꯝꯗꯣ ꯎꯗꯨꯅꯇ ꯂꯩꯔꯦ꯫ ꯊꯥꯔꯤꯛꯇꯥ ꯃꯆꯤꯟꯗ ꯁꯣꯜꯂꯛꯑꯦ, "ꯀꯔꯤꯒꯤꯅꯣ ꯉꯁꯤꯗꯤ ꯑꯩꯒꯤ ꯃꯤꯠꯁꯦ ꯎꯏꯁꯤꯜꯂꯣ ꯍꯥꯏꯕ ꯌꯥꯗ꯭ꯔꯤꯕ? ꯑꯩꯅ ꯈꯜꯂꯤꯁꯤꯅ ꯀꯔꯤ? ꯑꯩ ꯁꯤꯒꯨꯝꯕꯒꯤ ꯋꯥꯈꯜ ꯈꯟꯕ ꯌꯥꯗꯦ꯫" ꯑꯁꯨꯝꯅ ꯍꯥꯏꯔꯒ ꯊꯥꯔꯤꯛꯊꯥ ꯃꯃꯤꯠꯇꯣ ꯇꯞꯅ ꯎꯏꯁꯤꯟꯈ꯭ꯔꯦ꯫ ꯅꯣꯡꯉꯥꯜꯂꯦ꯫ ꯍꯥꯏꯅꯈꯤꯕꯒꯤ ꯃꯇꯨꯡ ꯏꯟꯅ ꯊꯣꯏꯕꯅ ꯊꯕꯛ ꯆꯠꯅꯕ ꯊꯣꯛꯂꯛꯏ꯫ ꯃꯃꯥ ꯂꯩꯃꯅ, "ꯉꯥꯏꯈꯣ, ꯉꯥꯏꯈꯣ, ꯏꯃꯥ ꯃꯅꯝ ꯅꯝꯈꯤꯒꯦ꯫" ꯋꯥꯁꯦ ꯍꯥꯏꯔꯒ ꯂꯩꯃꯅ ꯃꯆꯥꯕꯨ ꯃꯅꯝ ꯅꯝꯕꯤꯔꯦ꯫ ꯊꯣꯏꯕꯅ ꯍꯥꯏꯔꯦ, "ꯏꯃꯥ, ꯑꯗꯨꯗꯤ ꯅꯆꯥ ꯑꯃꯨꯛ ꯆꯠꯂꯨꯈꯤꯒꯦ꯫" ꯋꯥꯁꯦ ꯍꯥꯏꯔꯝꯂꯒ ꯃꯃꯥꯗ ꯈꯨꯔꯨꯝꯃꯤ꯫ ꯂꯩꯃꯅ ꯃꯆꯥꯕꯨ ꯍꯧꯒꯠꯄꯤꯔꯦ꯫ ꯑꯗꯨꯒ ꯍꯥꯏꯔꯦ, "ꯆꯠꯂꯨ, ꯆꯠꯂꯨ, ꯅꯤꯡꯊꯤꯅ ꯆꯠꯂꯨꯀꯣ꯫" ꯑꯁꯨꯝꯅ ꯊꯣꯏꯕ ꯆꯠꯈ꯭ꯔꯦ꯫ ꯊꯣꯏꯕ ꯑꯣꯐꯤꯁ ꯌꯧꯔꯦ꯫ ꯃꯥꯒꯤ ꯊꯕꯛꯁꯤꯡꯗꯣ ꯂꯣꯏꯁꯤꯜꯂꯦ꯫ ꯊꯣꯏꯕ ꯅꯍꯥꯟꯒꯤ ꯃꯐꯝꯗꯨꯗ ꯆꯠꯂꯤ꯫ ꯑꯗꯨꯕꯨ ꯊꯥꯔꯤꯛꯊꯥꯗꯤ ꯄꯣꯠ ꯌꯣꯜꯂꯝꯗ꯭ꯔꯦ꯫ ꯑꯁꯨꯝꯅ ꯁꯨꯝ ꯍꯧꯈꯤꯕꯅ ꯇꯥꯡꯕꯅ ꯊꯥꯔꯝꯕ ꯅꯨꯃꯤꯠ ꯃꯁꯤꯡ ꯂꯣꯏꯈ꯭ꯔꯦ꯫ ꯅꯣꯡꯃ ꯇꯥꯡꯕꯒꯤ ꯃꯃꯥ ꯂꯥꯏꯕꯤ ꯊꯥꯔꯤꯛꯊꯥ ꯍꯣꯏꯗ ꯂꯥꯛꯏ꯫ ꯑꯗꯨꯒ ꯀꯧꯔꯦ, "ꯊꯥꯔꯤꯛꯊꯥ! ꯑꯣ ꯊꯥꯔꯤꯛꯊꯥꯎ!" ꯆꯥꯎꯕ ꯇꯥꯔꯗꯨꯅ ꯃꯄꯥꯟꯗ ꯊꯣꯛꯂꯛꯑꯦ꯫ ꯑꯗꯨꯒ ꯍꯥꯏꯔꯦ, "ꯏꯕꯦꯝꯃ, ꯀꯔꯤ ꯊꯕꯛꯀꯤ?" ꯂꯥꯏꯕꯤꯅ ꯈꯨꯝꯃꯦ, "ꯇꯥꯗ, ꯑꯩꯒꯤꯁꯦ ꯏꯃꯧ ꯍꯥꯏꯕ ꯂꯥꯛꯏꯅꯤ꯫ ꯑꯗꯣ ꯏꯃꯧꯗꯤ ꯎꯗꯦ, ꯀꯗꯥꯏꯗ ꯆꯠꯈꯤꯒꯦ?" ꯆꯥꯎꯕꯅ, "ꯂꯩ ꯏꯕꯦꯝꯃ, ꯀꯧꯊꯣꯔꯛꯀꯦ" ꯍꯥꯏꯔꯒ ꯆꯥꯎꯕꯅ ꯊꯥꯔꯤꯛꯊꯥꯕꯨ ꯀꯧꯔꯦ꯫ ꯊꯥꯔꯤꯛꯊꯥꯅ, "ꯕꯕꯥ, ꯀꯩ ꯍꯥꯏꯒꯦ?" ꯋꯥꯍꯩ ꯑꯗꯨ ꯇꯥꯕꯗ ꯂꯥꯏꯕꯤꯅ, "ꯑꯣꯟꯊꯣꯛꯅ ꯅꯨꯡꯁꯤꯈ꯭ꯔꯦꯗꯀꯣ ꯏꯃꯧꯁꯦ꯫ ꯆꯥꯎꯕ ꯂꯩ ꯂꯩꯅ ꯑꯁꯨꯝꯅ ꯍꯦꯛꯇ ꯇꯧꯕ ꯀꯧꯕꯁꯤꯗ" ꯆꯥꯎꯕꯅ ꯈꯜꯂꯦ, "ꯑꯣ, ꯂꯥꯏꯔꯕ ꯑꯩꯈꯣꯏꯁꯦ ꯂꯦꯝꯖꯐꯝ ꯂꯩꯇꯦ ꯍꯥꯏꯕꯗꯣ ꯍꯦꯛ ꯇꯥꯏꯗ꯫" ꯊꯥꯔꯤꯛꯊꯥꯅ, "ꯏꯅꯦ, ꯀꯔꯤ ꯊꯕꯛꯀꯤ?" ꯂꯥꯏꯕꯤꯅ ꯈꯨꯝꯃꯩ, "ꯑꯦ, ꯀꯔꯤꯒꯤ ꯏꯅꯦ? ꯏꯃꯥ ꯍꯦꯛꯇ ꯀꯧ ꯏꯃꯧꯁꯤꯗꯤ꯫" ꯆꯥꯎꯕ ꯑꯃꯗꯤ ꯊꯥꯔꯤꯛꯊꯥ ꯋꯥꯗꯨ ꯇꯥꯕꯗ ꯅꯣꯛꯅꯤꯡꯉꯤ꯫ ꯑꯗꯨꯕꯨ ꯅꯣꯛꯄ ꯊꯤꯡꯂꯒ ꯍꯥꯏꯔꯛꯏ꯫ ꯊꯥꯔꯤꯛꯊꯥꯅ ꯍꯥꯏꯔꯛꯏ, "ꯀꯔꯤꯕꯨ ꯏꯅꯦ?" ꯂꯥꯏꯕꯤꯅ, "ꯍꯩꯃꯥ, ꯏꯅꯦꯅ ꯂꯥꯛꯏꯁꯦ ꯅꯪꯕꯨ ꯏꯃꯧ ꯑꯣꯏꯖꯒꯦꯅ ꯍꯥꯏꯕ ꯂꯥꯛꯏꯅꯤꯅꯦ꯫" ꯊꯥꯔꯤꯛꯊꯥꯅ ꯑꯁꯨꯝꯅ ꯈꯨꯝꯂꯛꯏ, "ꯏꯅꯦ, ꯏꯅꯦꯈꯣꯏꯒ ꯑꯩꯈꯣꯏꯒꯗꯤ ꯊꯥꯛ ꯌꯥꯝ ꯈꯦꯠꯅꯩꯗ꯫ ꯑꯗꯨꯒꯤꯁꯨ ꯃꯊꯛꯇ ꯑꯩꯁꯨ ꯑꯉꯥꯡ ꯑꯣꯏꯖꯔꯤ꯫ ꯌꯨꯝ ꯄꯥꯟꯕꯒꯤ ꯋꯥꯈꯜꯒ ꯑꯃꯠꯇ ꯂꯩꯖꯗ꯭ꯔꯤ ꯏꯅꯦ꯫" ꯋꯥꯗꯨ ꯇꯥꯕꯗ ꯂꯥꯏꯕꯤ ꯄꯤꯡ ꯂꯥꯎꯅ ꯁꯥꯎꯒꯠꯈ꯭ꯔꯦ꯫ ꯑꯗꯨꯒ ꯁꯥꯎꯅ ꯍꯥꯏ, "ꯍꯦꯔꯥ, ꯐꯖꯅ ꯍꯥꯏꯕꯗ ꯌꯥꯗꯕ ꯃꯄꯥ ꯃꯆꯥꯁꯤꯕꯨ ꯀꯔꯝꯕ ꯃꯄꯥ ꯃꯆꯥꯅꯣ? ꯅꯈꯣꯏꯒꯤꯁꯦ ꯑꯩꯕꯨ ꯏꯀꯥꯏꯕ ꯄꯤꯕ ꯅꯠꯇ꯭ꯔꯥ? ꯐꯩ, ꯑꯩꯅ ꯀꯩꯗꯧꯔꯛꯀꯦ ꯍꯥꯏꯕꯗꯣ ꯅꯈꯣꯏ ꯅꯃꯤꯠ ꯊꯤꯠꯅ ꯌꯦꯡꯉꯨ꯫" ꯋꯥꯁꯦ ꯍꯥꯏꯔꯝꯂꯒ ꯂꯥꯏꯕꯤ ꯁꯥꯎꯅ ꯃꯐꯤ ꯈꯜꯂꯝꯃꯒ ꯆꯠꯈ꯭ꯔꯦ꯫ ꯆꯥꯎꯕꯒ ꯊꯥꯔꯤꯛꯊꯥꯒꯁꯨ ꯁꯣꯔ ꯁꯥꯡꯅ ꯍꯣꯟꯗꯣꯛꯂꯦ꯫ ꯑꯗꯨꯒ ꯏꯪꯈꯣꯜꯗ ꯃꯅꯥ ꯃꯁꯤꯡ ꯊꯥꯕꯒꯤ ꯊꯕꯛ ꯁꯨꯈ꯭ꯔꯦ꯫ ꯑꯁꯣꯝꯗꯅ ꯂꯥꯏꯕꯤ ꯁꯥꯎꯅ ꯆꯪꯉꯛꯄꯗꯨ ꯇꯣꯝꯄꯣꯛꯅ ꯎꯔꯦ꯫ ꯑꯗꯨꯒ ꯍꯪꯂꯦ, "ꯍꯩ, ꯀꯩꯗꯧꯔꯒꯦꯅꯦ ꯑꯗꯨꯛ ꯁꯥꯎꯅ ꯂꯥꯛꯏꯗꯨꯅ? ꯀꯅꯥꯅ ꯀꯔꯤ ꯍꯥꯏꯔꯛꯑꯒꯦ ꯍꯥ?" ꯂꯥꯏꯕꯤꯅ ꯈꯨꯝꯃꯦ, "ꯑꯩꯅ ꯏꯃꯧ ꯑꯣꯏꯖꯒꯦ ꯍꯥꯏꯕꯗ ꯌꯥꯗꯕ꯫ ꯐꯩ, ꯑꯩꯅ ꯀꯩꯗꯧꯔꯛꯀꯦ ꯍꯥꯏꯕꯗꯣ ꯃꯈꯣꯏ ꯃꯃꯤꯠ ꯊꯤꯠꯅ ꯌꯦꯡꯁꯅꯨ꯫" ꯇꯣꯝꯄꯣꯛꯅ, "ꯀꯅꯥꯅꯣꯅꯦ ꯅꯃꯧ ꯑꯣꯏꯒꯦ ꯍꯥꯏꯕꯗ ꯌꯥꯔꯛꯇ꯭ꯔꯤꯕꯣ?" ꯂꯥꯏꯕꯤꯅ ꯈꯨꯝꯃꯦ, "ꯍꯣ, ꯊꯥꯔꯤꯛꯊꯥꯅꯤ, ꯊꯥꯔꯤꯛꯊꯥ꯫" ꯇꯣꯝꯄꯣꯛꯅ, "ꯑꯣ, ꯑꯗꯨꯗꯤ ꯌꯥꯗ꯭ꯔꯒꯅ ꯅꯆꯥꯅꯨꯄꯥꯗ ꯀꯣꯛ ꯐꯥꯍꯜꯂꯣꯗꯅ꯫" ꯂꯥꯏꯕꯤꯅ ꯈꯨꯝꯃꯤ, "ꯍꯣꯏ, ꯃꯣꯏ ꯄꯥꯕꯨꯡ, ꯉꯁꯤ ꯍꯌꯦꯡꯁꯤꯗ ꯑꯩ ꯁꯣꯏꯗꯅ ꯐꯥꯍꯜꯂꯒꯦ꯫" ꯋꯥꯁꯦ ꯍꯥꯏꯔꯝꯂꯒ ꯎꯁꯤꯠꯇꯕ ꯃꯤꯅꯣꯛ ꯑꯃ ꯅꯣꯛꯇꯨꯅ ꯂꯥꯏꯕꯤ ꯏꯃꯨꯡꯗ ꯆꯪꯈ꯭ꯔꯦ꯫ ꯇꯣꯝꯄꯣꯛꯁꯨ ꯈꯕꯔ ꯄꯥꯗꯨꯅ ꯂꯩꯍꯧꯔꯦ꯫ ꯇꯥꯡꯕ ꯃꯣꯟꯗꯥ ꯌꯥꯝ ꯅꯨꯡꯉꯥꯏꯅ ꯊꯣꯡꯒꯥꯜꯂꯣꯝꯗꯒꯤ ꯆꯪꯂꯛꯑꯦ꯫ ꯇꯣꯝꯄꯣꯛꯅ, "ꯍꯩ, ꯉꯥꯏꯈꯣ!" ꯇꯥꯡꯕꯅ ꯈꯨꯝꯃꯦ, "ꯀꯩ ꯍꯥꯏꯒꯦ ꯄꯥꯕꯨꯡ?" ꯇꯣꯝꯄꯣꯛꯅ ꯍꯥꯏꯔꯦ, "ꯅꯪꯅ ꯍꯥꯏꯕ ꯅꯨꯄꯤ ꯃꯆꯥꯗꯨ ꯅꯃꯥꯅ ꯍꯥꯏꯕꯗ ꯅꯨꯄꯤꯗꯨꯅ ꯌꯥꯅꯤꯡꯗ ꯃꯥꯜꯂꯦꯅꯦ꯫ ꯑꯗꯨꯅ ꯏꯄꯥꯗ ꯅꯪ ꯅꯨꯃꯤꯠ 15ꯅꯤꯒꯤ ꯃꯅꯨꯡꯁꯤꯗ ꯅꯨꯄꯤꯗꯣ ꯌꯨꯝꯁꯤꯒꯤ ꯃꯧ ꯑꯣꯏꯍꯜꯂꯨ꯫" ꯇꯥꯡꯕꯅ, "ꯍꯣꯏ ꯄꯥꯕꯨꯡ, ꯑꯩ ꯑꯣꯏꯍꯟꯅꯕ ꯁꯣꯏꯗꯅ ꯍꯣꯠꯅꯒꯦ꯫" ꯑꯁꯣꯝꯗꯅ ꯊꯣꯏꯕꯅ, "ꯏꯃꯥ, ꯑꯩ ꯋꯥ ꯑꯝꯇ ꯍꯥꯏꯖꯒꯦ, ꯌꯥꯕꯤꯒꯗ꯭ꯔꯥ?" ꯂꯩꯃꯅ, "ꯀꯩꯅꯣ ꯏꯆꯥꯅ ꯍꯥꯏꯅꯤꯡꯕꯗꯣ ꯍꯦꯛꯇ ꯍꯥꯏꯌꯨꯅꯦ꯫" ꯊꯣꯏꯕꯅ ꯍꯥꯏꯔꯦ, "ꯏꯃꯥ, ꯁꯤꯗ ꯏꯃꯥ ꯅꯊꯟꯗ ꯂꯩꯍꯧꯕꯗꯣ ꯑꯩ ꯌꯥꯝ ꯅꯨꯡꯉꯥꯏꯇꯦ꯫ ꯑꯗꯨꯅ ꯑꯩꯒꯤ ꯊꯕꯛ ꯃꯐꯝꯗ ꯄꯨꯟꯅ ꯂꯩꯃꯤꯟꯅꯔꯨꯔꯁꯤ꯫" ꯂꯩꯃꯅ, "ꯏꯕꯨꯡꯉꯣ, ꯏꯃꯥ ꯀꯔꯤ ꯍꯥꯏꯌꯣ ꯍꯥꯏꯕꯅꯣ? ꯅꯪꯒꯤ ꯕꯕꯥꯅ ꯊꯝꯂꯝꯕ ꯌꯨꯝ ꯏꯪꯈꯣꯜꯁꯦ ꯏꯃꯥ ꯊꯥꯗꯣꯛꯑꯒ ꯆꯠꯄ ꯉꯝꯃꯣꯏꯅꯦ꯫" ꯊꯣꯏꯕꯅ, "ꯐꯔꯦ ꯏꯃꯥ, ꯑꯗꯨꯗꯤ ꯃꯤ ꯈꯔ ꯑꯣꯏꯅ ꯌꯨꯝꯁꯤꯗ ꯊꯝꯕ ꯍꯥꯏꯗꯨꯅꯤ꯫" ꯂꯩꯃꯅ, "ꯃꯗꯨꯕꯨ ꯌꯥꯒꯗ꯭ꯔꯅꯦ?" ꯊꯣꯏꯕꯅ ꯈꯨꯝꯃꯤ, "ꯌꯥꯅꯤ ꯏꯃꯥ, ꯀꯩꯒꯤ ꯌꯥꯔꯣꯏꯗꯣꯏꯅꯣ?" ꯂꯩꯃꯅ, "ꯐꯔꯦ ꯐꯔꯦ, ꯏꯆꯥꯅ ꯁꯤ ꯐꯩ ꯍꯥꯏꯕꯗꯣ ꯑꯗꯨꯝ ꯇꯧꯔꯣ꯫ ꯏꯃꯥꯒꯤꯗꯤ ꯏꯌꯥꯗ ꯌꯥꯔꯦ꯫" ꯍꯥꯏꯅꯈꯤꯕꯒꯤ ꯃꯇꯨꯡ ꯏꯟꯅ ꯊꯣꯏꯕ ꯃꯥꯒꯤ ꯃꯌꯨꯝꯗ ꯃꯤ ꯈꯔ ꯅꯦꯛꯇꯨꯅ ꯊꯝꯃꯦ꯫ ꯅꯥꯀꯜ ꯑꯃꯔꯣꯝꯗꯅ ꯇꯥꯡꯕꯅ ꯊꯥꯔꯤꯛꯊꯥꯕꯨ ꯀꯣꯏꯆꯦꯟ ꯁꯦꯟꯅꯈ꯭ꯔꯦ꯫ ꯊꯥꯔꯤꯛꯊꯥꯒꯤ ꯑꯍꯥꯡꯕ ꯇꯥꯟꯖꯥ ꯉꯥꯏꯗꯨꯅ ꯂꯩꯔꯦ꯫ ꯑꯗꯨꯕꯨ ꯊꯥꯔꯤꯛꯊꯥꯗꯤ ꯃꯌꯨꯝꯗ ꯑꯗꯨꯃꯛ ꯂꯦꯡꯗꯅ ꯂꯩꯈ꯭ꯔꯦ꯫ ꯑꯁꯨꯝꯅ ꯁꯨꯝ ꯍꯧꯈꯤꯕꯅ ꯃꯄꯥꯅ ꯊꯥꯈꯤꯕ ꯃꯁꯤꯡ ꯅꯨꯃꯤꯠꯇꯣ ꯁꯨꯔꯛꯇꯣꯔꯦ꯫ ꯇꯥꯡꯕ ꯋꯥꯈꯟꯗ ꯈꯜꯂꯤ, "ꯑꯩꯕꯨ ꯃꯌꯨꯝꯗꯒꯤ ꯍꯦꯛꯇ ꯐꯥꯔꯁꯤꯔꯅꯦ?" ꯑꯗꯨꯒ ꯃꯆꯤꯟꯗ ꯁꯣꯜꯂꯦ, "ꯃꯁꯤꯃꯛ ꯇꯧꯔꯒꯦ" ꯍꯥꯏꯗꯨꯅ ꯇꯥꯡꯕꯒꯤ ꯋꯥꯈꯜꯗ ꯆꯞ ꯌꯨꯡꯅ ꯂꯦꯞꯈ꯭ꯔꯦ꯫ ꯑꯁꯣꯝꯗꯅ ꯃꯄꯥ ꯃꯆꯥꯁꯨ ꯅꯣꯡꯃꯒꯤ ꯑꯐꯪ ꯑꯐꯪꯕ ꯊꯕꯛ ꯁꯨꯗꯨꯅ ꯆꯔꯥ ꯇꯥꯜꯂꯤꯕꯅꯤ꯫ ꯅꯣꯡꯃ ꯊꯥꯔꯤꯛꯊꯥ ꯌꯦꯂꯥꯡ ꯃꯟꯕ ꯂꯥꯛꯑꯝꯃꯤ꯫ ꯀꯩꯅ ꯁꯖꯤ ꯑꯃꯣꯝ ꯎꯕ ꯌꯥꯗꯕꯒꯨꯝ ꯅꯥꯀꯜꯗꯒꯤ ꯇꯥꯡꯕ ꯊꯥꯔꯤꯛꯊꯥ ꯇꯝꯅ ꯐꯤꯡꯅ ꯆꯪꯁꯤꯜꯂꯦ꯫ ꯑꯗꯨꯒ ꯊꯥꯔꯤꯛꯊꯥꯒꯤ ꯈꯨꯗꯥꯡꯗꯣ ꯇꯥꯞ ꯄꯥꯏꯗꯨꯅ ꯆꯤꯡꯉꯤ꯫ ꯊꯥꯔꯤꯛꯊꯥ ꯈꯪꯄ꯭ꯔꯦꯛ ꯍꯦꯛ ꯈꯪꯉꯤ꯫ ꯑꯗꯨꯒ ꯄꯥꯈꯠꯅ ꯍꯥꯏꯔꯦ, "ꯑꯦ, ꯀꯩꯅꯣ ꯇꯥ ꯇꯥꯡꯕ, ꯅꯪꯅ ꯇꯧꯔꯤꯁꯦ? ꯑꯩꯒꯤ ꯈꯨꯠ ꯊꯥꯗꯣꯛꯑꯣ!" ꯇꯥꯡꯕ ꯊꯥꯔꯤꯛꯊꯥꯒꯤ ꯈꯨꯠꯇꯣ ꯊꯥꯗꯣꯛꯇꯦ꯫ ꯃꯥꯅ ꯄꯥꯏꯔꯤꯕꯗꯨꯗꯒꯤ ꯍꯦꯟꯅ ꯆꯦꯠꯅ ꯄꯥꯏꯔꯛꯏ꯫ ꯊꯥꯔꯤꯛꯊꯥꯅ ꯁꯥꯎꯅ ꯇꯥꯡꯕꯒꯤ ꯃꯃꯥꯏꯗ ꯈꯨꯄꯥꯛꯅ ꯊꯥꯏ꯫ ꯇꯥꯡꯕ ꯊꯥꯔꯤꯛꯊꯥꯒꯤ ꯈꯨꯠꯇꯣ ꯊꯥꯗꯣꯛꯑꯒ ꯃꯃꯥꯏꯗꯣ ꯅꯥꯟꯗꯨꯅ ꯂꯩ꯫ ꯊꯥꯔꯤꯛꯊꯥ ꯇꯥꯡꯕꯗꯒꯤ ꯅꯥꯟꯊꯣꯛꯀꯦ ꯇꯧꯕꯗ ꯅꯥꯀꯟꯗ ꯂꯩꯔꯝꯕ ꯅꯨꯡ ꯑꯃꯗ ꯈꯨꯗꯤ ꯊꯤꯖꯤꯜꯂꯦ꯫ ꯑꯗꯨꯒ ꯇꯨꯡ ꯍꯜꯂꯦ꯫ ꯇꯥꯡꯕ ꯎꯁꯤꯠꯇꯕ ꯃꯤꯅꯣꯛ ꯑꯃ ꯅꯣꯛꯂꯒ ꯑꯁꯨꯝꯅ ꯍꯥꯏꯔꯦ, "ꯅꯨꯡꯉꯥꯏꯇꯦꯗ, ꯉꯁꯤꯗꯤ ꯇꯥꯡꯕꯒꯤ ꯃꯇꯝ ꯀꯨꯏꯅꯗꯒꯤ ꯁꯥꯒꯠꯆꯔꯛꯄ ꯃꯪꯂꯥꯟꯗꯣ ꯉꯁꯤꯗꯤ ꯃꯪꯐꯥꯎꯅꯔꯕ?" ꯋꯥꯁꯦ ꯍꯥꯏꯔꯒ ꯊꯥꯔꯤꯛꯊꯥꯒꯤ ꯃꯅꯥꯛꯇ ꯆꯪꯁꯤꯜꯂꯛꯑꯦ꯫